ꯅꯪꯅ ꯑꯩꯒꯤ ꯊꯃꯣꯏ, ꯑꯩꯒꯤ ꯅꯨꯡꯁꯤꯕ ꯍꯨꯔꯕꯁꯨ, ꯅꯐꯝꯗ ꯑꯩꯅ ꯀꯩꯗꯧꯅꯨꯡꯗ ꯅꯨꯡꯁꯤꯕ ꯉꯝꯃꯣꯏ ꯍꯥꯏꯕꯁꯦ ꯅꯪ ꯈꯪꯗ꯭ꯔ ꯃꯥꯜꯂꯦ꯫ ꯑꯩ ꯂꯥꯟꯈꯤꯗꯦ꯫ ꯃꯈꯣꯏ ꯃꯌꯥꯝꯅ ꯌꯥꯏꯀꯥꯏꯒꯕꯨ ꯂꯧꯗꯨꯅ ꯑꯗꯨꯅ ꯁꯤꯟꯕꯅꯦ ꯏꯃꯥꯁꯦ꯫ ꯏꯃꯥꯁꯦ, ꯑꯩ ꯂꯥꯟꯗꯤꯌꯦ꯫ ꯌꯥꯝꯕꯨꯡ, ꯄꯥꯕꯨꯡꯗꯣ ꯌꯥꯝ ꯁꯥꯎꯔꯦ꯫ ꯏꯃꯥꯁꯤꯁꯨꯅꯦ꯫ ꯌꯥꯝꯕꯨꯡꯅ ꯁꯥꯎꯒꯦꯁꯨ ꯍꯣꯔꯦꯟ ꯀꯣꯟꯅ ꯁꯥꯎꯔꯨꯕ꯫ ꯅꯣꯏꯅ ꯑꯩꯁꯦ ꯍꯨꯔꯥꯟꯕꯤꯗꯨꯒ ꯅꯠꯇ꯭ꯔꯗꯤ ꯂꯨꯍꯣꯡꯅꯕ ꯃꯤ ꯑꯝꯇ ꯂꯩꯇ꯭ꯔꯕꯣ? ꯅꯠꯇꯦ꯫ ꯑꯣꯐꯤꯁꯥꯔꯗꯨꯕꯨ ꯀꯌꯥ ꯃꯌꯥꯏ ꯀꯟꯕꯖꯥꯠꯅꯣ? ꯍꯧꯖꯤꯛ ꯐꯥꯎꯕ ꯃꯥꯒꯤ ꯇꯥꯂꯣꯏ ꯂꯧꯕ ꯂꯥꯛꯇ꯭ꯔꯤꯁꯤꯕꯣ? ꯈꯪꯗꯦ, ꯈꯪꯗꯦ꯫ ꯑꯩꯗꯤ ꯕꯣꯔ ꯃꯃꯥꯟꯅꯕ ꯑꯃꯗꯤ ꯐꯥꯍꯧꯗ ꯌꯥꯗꯦ꯫ ꯊꯣꯡꯁꯦ ꯑꯃꯨꯛꯇ ꯍꯥꯡꯗꯣꯛꯄꯤꯌꯣ꯫ ꯇꯥꯕ꯭ꯔꯥ, ꯌꯥꯝꯕꯣꯡ? ꯏꯃꯥꯁꯤ ꯍꯣꯏ ꯎꯈ꯭ꯔꯒ ꯂꯥꯟꯅ ꯎꯈ꯭ꯔꯅꯤꯌꯦ, ꯌꯥꯝꯕꯣꯡ꯫ ꯑꯩꯕꯨ ꯂꯥꯛꯅꯕꯅ ꯌꯥꯝꯕꯨꯡꯒꯤ ꯊꯃꯣꯏꯗ ꯄꯦꯟꯖꯈꯤꯕ ꯅꯠꯇ꯭ꯔꯥ? ꯑꯩꯅ ꯑꯃꯝꯕ ꯀꯥ ꯃꯔꯛꯇ ꯋꯥꯅ ꯂꯩꯕꯗ ꯌꯥꯝꯕꯨꯡꯕꯨꯗꯤ ꯎꯈꯤ꯫ ꯑꯗꯨꯕꯨ ꯌꯥꯝꯕꯨꯡꯅ ꯑꯩꯕꯨ ꯀꯟꯕ ꯂꯥꯛꯀꯅꯤ ꯍꯥꯏꯕꯗꯤ ꯑꯩ ꯊꯥꯖꯈꯤꯗꯦ꯫ ꯌꯥꯝꯕꯣꯡ, ꯀꯔꯤ ꯂꯥꯏ ꯆꯪꯂꯒꯦ ꯅꯪꯁꯤꯕꯣ? ꯏꯔꯥꯡ ꯑꯁꯨꯛ ꯌꯥꯝ ꯇꯧꯔꯤꯁꯤꯕꯨ ꯀꯩꯒꯤꯅꯣ? ꯑꯩ ꯀꯤꯌꯦ꯫ ꯑꯋꯥꯕ ꯑꯃꯃꯨꯛ ꯍꯥꯞꯂꯤꯕꯔꯥ? ꯏꯃꯥ ꯌꯥꯎꯗ ꯑꯩꯗꯤ ꯀꯔꯝꯅ ꯍꯤꯡꯒꯅꯤ? ꯏꯅꯥꯎ ꯑꯅꯤꯅ ꯀꯅꯥꯅ ꯏꯃꯥꯗ ꯍꯥꯏꯅ ꯀꯧꯒꯅꯤ? ꯑꯩꯁꯦ ꯑꯋꯥꯕꯒꯤ ꯃꯊꯛꯇ ꯑꯋꯥꯕ ꯑꯃꯨꯛ ꯍꯥꯞꯂꯤꯕꯔꯥ? ꯏꯃꯥ ꯌꯥꯎꯗ ꯑꯩꯗꯤ ꯀꯔꯝꯅ ꯍꯤꯡꯒꯅꯤ? ꯏꯅꯥꯎ ꯑꯅꯤꯁꯦ ꯀꯅꯥꯗ ꯏꯃꯥ ꯍꯥꯏꯅ ꯀꯧꯒꯅꯤ? ꯑꯩꯁꯤꯕꯨ ꯑꯁꯨꯛ ꯌꯥꯝꯅ ꯍꯦꯟꯅ ꯑꯋꯥꯕ ꯄꯤꯕꯤꯔꯤꯕꯁꯦ ꯀꯩꯒꯤꯅꯣ, ꯏꯃꯥ? ꯑꯩꯗꯤ ꯍꯔꯥꯎꯕ ꯌꯥꯗꯦ꯫ ꯀꯔꯤꯒꯨꯝꯕ ꯑꯃꯅ ꯑꯩꯒꯤ ꯍꯔꯥꯎꯕꯁꯦ ꯑꯗꯨꯝ ꯄꯨꯗꯨꯅ ꯆꯠꯈꯤꯅꯤ꯫ ꯌꯥꯝꯕꯣꯡ, ꯌꯥꯝꯕꯨꯡꯒꯤ ꯃꯤꯅꯣꯛꯁꯨ ꯍꯟꯗꯛ ꯑꯩꯅ ꯄꯤꯕ ꯉꯝꯕ ꯑꯣꯏꯖꯒꯦꯀꯣ꯫ ꯌꯥꯝꯕꯣꯡ, ꯂꯂꯩꯃ ꯍꯜꯂꯛꯂꯦ꯫ ꯃꯥꯒꯤ ꯃꯅꯥꯛꯇ ꯑꯩꯅ ꯌꯥꯝꯕꯨꯡꯕꯨ ꯁꯣꯏꯗꯅ ꯄꯨꯒꯅꯤꯌꯦ꯫ ꯑꯗꯨꯒ ꯌꯥꯝꯕꯨꯡꯕꯨ ꯑꯩꯅ ꯂꯂꯩꯃꯒꯤ ꯃꯐꯝꯗ ꯁꯣꯏꯗꯅ ꯁꯤꯟꯅꯒꯅꯤ꯫ ꯌꯥꯝꯕꯨꯡꯅ ꯀꯞꯄꯗꯣ ꯑꯩ ꯌꯦꯡꯕ ꯉꯝꯗꯦ꯫ ꯀꯨꯏꯔꯦ ꯑꯩꯅ ꯌꯥꯝꯕꯨꯡꯒꯤ ꯑꯋꯥꯕ ꯄꯨꯕ ꯃꯥꯏꯊꯣꯡꯁꯦ ꯂꯣꯟꯅ ꯌꯦꯡꯖꯔꯛꯄ꯫ ꯍꯧꯖꯤꯛꯇꯤ ꯌꯥꯝꯕꯨꯡ, ꯌꯥꯝꯕꯨꯡꯁꯨ ꯅꯨꯡꯉꯥꯏꯕ ꯃꯤꯀꯨꯞ ꯍꯥꯏꯕꯗꯣ, ꯑꯩꯕꯨꯁꯨ ꯅꯅꯥꯛꯇꯒꯤ ꯂꯥꯞꯅ ꯂꯩꯍꯟꯕꯤꯅꯨꯀꯣ꯫ ꯑꯩꯒꯤꯗꯤ ꯀꯅꯥꯝꯇ ꯂꯩꯇꯦ, ꯌꯥꯝꯕꯨꯡ ꯅꯠꯇꯅ꯫ ꯃꯗꯨꯃꯇꯪꯗꯤ ꯌꯥꯝꯕꯨꯡꯅ ꯑꯩꯕꯨ ꯆꯪꯖꯕ ꯄꯤꯕꯤꯌꯨ꯫ ꯑꯩ ꯌꯥꯝꯕꯨꯡꯕꯨ ꯊꯥꯗꯣꯛꯅꯤꯡꯕ ꯍꯦꯟꯅ ꯍꯦꯟꯅ ꯄꯣꯛꯍꯜꯂꯦ꯫ ꯑꯗꯨꯕꯨ ꯑꯩ ꯑꯩ ꯀꯔꯝ ꯍꯥꯏꯒꯅꯤ? ꯂꯂꯩꯃꯥ ꯍꯜꯂꯛꯂꯦ ꯇꯥꯕꯗ ꯌꯥꯝꯕꯨꯡꯗꯤ ꯌꯥꯝ ꯍꯔꯥꯎꯖꯅꯤꯀꯣ꯫ ꯑꯗꯨꯒ ꯑꯃꯨꯛꯁꯨ ꯏꯃꯥꯁꯤ ꯍꯣꯏꯅ ꯑꯩꯕꯨ ꯀꯔꯤ ꯑꯣꯏꯅ ꯑꯃꯨꯛ ꯎꯒꯅꯤ? ꯑꯩꯕꯨ ꯀꯩꯗꯧ ꯍꯥꯏꯕꯅꯣ ꯌꯥꯝꯕꯨꯡ? ꯅꯪꯒꯤ ꯑꯋꯥꯕ ꯄꯤꯔꯥꯡꯁꯨ ꯑꯩꯅ ꯇꯩꯊꯣꯛꯅꯤꯡꯉꯦ, ꯑꯗꯨꯒ ꯑꯃꯨꯛꯁꯨ ꯏꯃꯨꯡꯁꯤꯒꯤ ꯏꯖꯠꯁꯨ ꯁꯣꯛꯍꯟꯅꯤꯡꯗꯦ꯫ ꯑꯗꯨꯕꯨ ꯑꯩꯅ ꯌꯥꯝꯕꯨꯡꯕꯨ ꯊꯃꯣꯏ ꯌꯧꯅ ꯅꯨꯡꯁꯤꯔꯨꯕꯗꯨꯅ ꯑꯩ ꯌꯥꯝꯕꯨꯡꯕꯨ ꯊꯥꯗꯣꯛꯄ ꯇꯥꯔꯦ꯫ ꯑꯩꯅ ꯌꯥꯝꯕꯨꯡꯕꯨꯗꯤ ꯅꯣꯛꯍꯟꯒꯅꯤ꯫ ꯑꯩ ꯃꯗꯨꯗꯤ ꯁꯣꯏꯗꯅ ꯄꯥꯡꯊꯣꯛꯀꯅꯤ꯫